ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯚꯦꯛꯁꯤꯟ ꯀꯥꯞꯄ ꯆꯠꯄꯗ ꯑꯊꯤꯡꯕ ꯂꯩꯇꯦ꯫ ꯅꯨꯃꯤꯠ 10ꯅꯤ ꯀꯔꯐ꯭ꯌꯨ ꯊꯝꯕꯒꯤ ꯂꯩꯉꯥꯛꯅ ꯊꯣꯛꯄ ꯑꯣꯔꯗꯔꯗ ꯀꯣꯚꯤꯗ ꯚꯦꯛꯁꯤꯟ ꯀꯥꯞꯄꯒꯤ ꯑꯊꯤꯡꯕ ꯄꯤꯗꯦ꯫ ꯀꯔꯐ꯭ꯌꯨ ꯂꯩꯔꯦ ꯍꯥꯏꯕꯒꯤ ꯆꯤꯡꯅꯕ ꯑꯃꯠꯇ ꯂꯩꯕꯤꯗꯅ ꯀꯣꯚꯤꯗ ꯚꯦꯛꯁꯤꯟ ꯀꯥꯞꯄ ꯊꯣꯛꯄꯤꯔꯛꯎ ꯍꯥꯏꯅ ꯁ꯭ꯇꯦꯠ ꯃꯤꯁꯟ ꯗꯥꯏꯔꯦꯛꯇꯔ ꯗꯣꯛꯇꯔ ꯁ꯭ꯌꯥꯝꯖꯥꯏꯅ ꯑꯄꯤꯜ ꯇꯧꯔꯛꯂꯤ꯫ ꯁꯉꯥꯏ ꯑꯦꯛꯁꯄ꯭ꯔꯦꯁꯀ ꯋꯥꯔꯤ ꯁꯥꯟꯅꯕꯗ ꯁ꯭ꯇꯦꯠ ꯃꯤꯁꯟ ꯗꯥꯏꯔꯦꯛꯇꯔ ꯗꯣꯛꯇꯔ ꯁ꯭ꯌꯥꯝꯖꯥꯏꯅ ꯍꯥꯏ, ꯑꯃꯒ ꯑꯃꯒ ꯃꯊꯪ ꯃꯊꯪ ꯀꯣꯚꯤꯗ ꯂꯥꯏꯅꯥ ꯁꯟꯗꯣꯔꯛꯂꯤꯕ ꯑꯁꯤꯒꯤ ꯆꯦꯟ ꯑꯁꯤꯕꯨ ꯊꯥꯗꯠꯄ ꯍꯥꯏꯕꯁꯤ ꯑꯍꯥꯟꯕ ꯚꯦꯛꯁꯤꯅꯦꯁꯟ, ꯑꯅꯤꯁꯨꯕꯗ ꯉꯁꯤꯗꯒꯤ ꯆꯠꯊꯕ ꯍꯧꯔꯤꯕ ꯅꯨꯃꯤꯠ 10ꯅꯤꯒꯤ ꯀꯔꯐ꯭ꯌꯨ ꯑꯅꯤ ꯑꯁꯤꯅꯤ꯫ ꯆꯠꯊꯔꯤꯕ ꯅꯨꯃꯤꯠ 10ꯅꯤꯒꯤ ꯀꯔꯐ꯭ꯌꯨ ꯃꯅꯨꯡ ꯑꯁꯤꯗ ꯍꯥꯟꯅꯗꯒꯤ ꯆꯥꯡ ꯌꯥꯝꯅ ꯚꯦꯛꯁꯤꯅꯦꯁꯟ ꯀꯥꯞꯄ ꯉꯝꯒꯅꯤ ꯍꯥꯏꯕꯒꯤ ꯊꯥꯖꯕ ꯐꯣꯡꯗꯣꯛꯂꯗꯨꯅ ꯗꯣꯛꯇꯔ ꯁ꯭ꯌꯥꯝꯖꯥꯏꯅ ꯍꯥꯏ, ꯉꯁꯤ ꯑꯁꯤ ꯋꯥꯔꯀꯤꯡ ꯗꯦ ꯅꯠꯇ꯭ꯔꯕꯁꯨ ꯅꯨꯡꯊꯤꯜ ꯄꯨꯡ 3ꯂꯣꯝ ꯐꯥꯎꯕ, ꯅꯨꯡꯊꯤꯜ ꯄꯨꯡ 3 ꯐꯥꯎꯕꯗ ꯒꯚꯔꯟꯃꯦꯟꯠ ꯑꯣꯐ ꯏꯟꯗꯤꯌꯥꯒꯤ ꯄꯣꯔꯇꯦꯜꯗ ꯊꯥꯒꯠꯂꯛꯄꯒꯤ ꯃꯇꯨꯡ ꯏꯟꯅ ꯃꯅꯤꯄꯨꯔꯗ ꯃꯤꯑꯣꯏ 4,619 ꯚꯦꯛꯁꯤꯟ ꯀꯥꯞꯈꯤ꯫ ꯍꯌꯦꯡꯗꯒꯤꯗꯤ ꯌꯥꯝꯅ ꯍꯦꯟꯅ ꯚꯦꯛꯁꯤꯟ ꯀꯥꯞꯀꯅꯤ ꯍꯥꯏꯕꯒꯤ ꯊꯥꯖꯕ ꯂꯩ ꯍꯥꯏꯅꯁꯨ ꯃꯍꯥꯛꯅ ꯐꯣꯡꯗꯣꯔꯛꯈꯤ꯫ ꯃꯇꯝꯗꯤ ꯌꯧꯔꯒ ꯑꯅꯤꯁꯨꯕ ꯗꯣꯁꯀꯤ ꯚꯦꯛꯁꯤꯟ ꯀꯥꯞꯇ꯭ꯔꯤꯕꯁꯤꯡꯅ ꯑꯍꯥꯟꯕ ꯗꯣꯁ ꯀꯥꯞꯈꯤꯕꯒꯤ ꯆꯦ ꯑꯗꯨ ꯄꯥꯏꯔꯒ ꯚꯦꯛꯁꯤꯟ ꯀꯥꯞꯄ ꯊꯣꯛꯄꯤꯔꯛꯎ꯫ ꯀꯥꯔꯐ꯭ꯌꯨꯅ ꯚꯦꯛꯁꯤꯟ ꯀꯥꯞꯄ ꯊꯣꯔꯛꯄ ꯌꯥꯗ꯭ꯔꯦ ꯍꯥꯏꯅ ꯈꯟꯕꯤꯒꯅꯨ꯫ ꯃꯇꯝ ꯍꯦꯟꯗꯣꯛꯈ꯭ꯔꯕꯗꯤ ꯚꯦꯛꯁꯤꯟ ꯀꯥꯞꯄ ꯌꯥꯔꯣꯏꯗꯕꯒꯤ ꯈꯨꯗꯣꯡꯆꯥꯗꯕ ꯊꯣꯔꯛꯀꯅꯤ ꯍꯥꯏꯕ ꯋꯥꯐꯝ ꯗꯣꯛꯇꯔ ꯁ꯭ꯌꯥꯝꯖꯥꯏꯅ ꯊꯝꯂꯛꯂꯤ꯫ ꯃꯅꯤꯄꯨꯔꯒꯤ ꯑꯄꯨꯟꯕ ꯃꯤꯁꯤꯡꯒꯤ ꯃꯅꯨꯡꯗ ꯃꯤꯑꯣꯏ ꯂꯥꯈ 19.5 ꯚꯦꯛꯁꯤꯅꯦꯁꯟꯒꯤ ꯇꯥꯔꯒꯦꯠ ꯊꯝꯂꯤ ꯍꯥꯏꯅ ꯄꯜꯂꯗꯨꯅ ꯃꯁꯤꯒꯤ ꯃꯅꯨꯡꯗ ꯍꯧꯖꯤꯛ ꯐꯥꯎꯕꯗ ꯃꯤꯑꯣꯏ 10,36,214 ꯚꯦꯛꯁꯤꯟ ꯀꯥꯞꯈ꯭ꯔꯦ꯫ ꯁꯤꯖꯤꯟꯅꯈꯤꯕ ꯚꯦꯛꯁꯤꯟꯒꯤ ꯗꯣꯁꯅ 10,36,124ꯅꯤ ꯍꯥꯏꯅ ꯄꯜꯂꯗꯨꯅ ꯃꯁꯤꯒꯤ ꯃꯅꯨꯡꯗ ꯑꯍꯥꯟꯕ ꯗꯣꯁꯅ 9,22,867ꯅꯤ꯫ ꯑꯅꯤꯁꯨꯕ ꯗꯣꯁꯅ 1,13,277ꯅꯤ ꯍꯥꯏꯅ ꯃꯤꯁꯟ ꯗꯥꯏꯔꯦꯛꯇꯔꯅ ꯃꯈꯥ ꯇꯥꯅ ꯐꯣꯡꯗꯣꯔꯛꯂꯤ꯫ ꯑꯃꯔꯣꯝꯗ, ꯆꯠꯂꯤꯕ ꯆꯍꯤ ꯑꯁꯤꯒꯤ ꯑꯦꯄ꯭ꯔꯤꯜ ꯊꯥꯗꯒꯤ ꯖꯨꯟ ꯊꯥ ꯐꯥꯎꯕꯗ ꯁꯤꯈꯤꯕ ꯃꯤꯒꯤ ꯃꯁꯤꯡ 776ꯀꯤ ꯃꯅꯨꯡꯗ 492ꯒꯤ ꯗꯥꯇꯥ ꯑꯦꯅꯥꯂꯥꯏꯁꯤꯁ ꯇꯧꯕꯗ 410, ꯍꯥꯏꯕꯗꯤ ꯆꯥꯗ 83.33ꯗꯤ ꯚꯦꯛꯁꯤꯟ ꯀꯥꯞꯇꯕ ꯊꯦꯡꯅꯈꯤ ꯍꯥꯏꯅ ꯍꯦꯜꯊ ꯁꯥꯔꯚꯤꯁꯦꯁꯀꯤ ꯗꯥꯏꯔꯦꯛꯇꯔ ꯗꯣꯛꯇꯔ ꯔꯥꯖꯣꯅ ꯐꯣꯡꯗꯣꯛꯈꯤꯕꯒ ꯂꯣꯏꯅꯅ ꯃꯤꯑꯣꯏ 28, ꯍꯥꯏꯕꯗꯤ ꯆꯥꯗ 5.69ꯅ ꯄꯣꯖꯤꯇꯤꯚ ꯑꯣꯏꯗ꯭ꯔꯤꯉꯩ ꯅꯨꯃꯤꯠ 14ꯅꯤꯒꯤ ꯃꯃꯥꯡꯗ ꯑꯍꯥꯟꯕ ꯗꯣꯁ ꯚꯦꯛꯁꯤꯟ ꯀꯥꯞꯈꯤꯕꯁꯤꯡꯅꯤ꯫ ꯃꯤꯑꯣꯏ 19, ꯍꯥꯏꯕꯗꯤ ꯆꯥꯗ 3.86ꯅ ꯑꯍꯥꯟꯕ ꯗꯣꯁ ꯚꯦꯛꯁꯤꯟ ꯀꯥꯞꯂꯒ ꯅꯨꯃꯤꯠ 14ꯅꯤꯒꯤ ꯃꯅꯨꯡꯗ ꯄꯣꯖꯤꯇꯤꯚ ꯑꯣꯏꯕꯁꯤꯡꯅꯤ꯫ ꯄꯣꯁ ꯀꯣꯚꯤꯗ ꯗꯦꯊꯇ ꯆꯠꯂꯤꯕ ꯆꯍꯤ 2021ꯒꯤ ꯑꯣꯏꯅ ꯃꯤꯑꯣꯏ 24 ꯁꯤꯈꯤ꯫ ꯆꯠꯂꯤꯕ ꯆꯍꯤ ꯑꯁꯤꯗ ꯅꯟ ꯀꯣꯚꯤꯗ, ꯍꯥꯏꯕꯗꯤ ꯄꯣꯖꯤꯇꯤꯚꯤꯇꯤ ꯑꯣꯏꯔꯕ ꯑꯗꯨꯒ ꯁꯤꯕꯒꯤ ꯃꯔꯝꯅ ꯑꯇꯩ ꯑꯅꯥꯕꯅ ꯁꯤꯕꯒꯤ ꯃꯁꯤꯡꯅ 119ꯅꯤ꯫ ꯑꯗꯨꯒ ꯀꯣꯚꯤꯗꯇ ꯁꯤꯕꯒꯤ ꯆꯥꯡ ꯑꯁꯤ ꯔꯤꯝꯁꯅ ꯏꯍꯦꯟ ꯍꯦꯜꯂꯤ꯫ ꯔꯤꯝꯁꯇ ꯃꯤꯑꯣꯏ 46 ꯁꯤꯈꯤ꯫ ꯃꯈꯥ ꯇꯥꯔꯛꯄ ꯑꯇꯣꯞꯄ ꯏꯗꯤꯇꯣꯔꯤꯌꯦꯜꯒꯤ ꯀꯂꯝ ꯑꯃꯗ, ꯀꯥꯔꯐ꯭ꯌꯨꯗꯒꯤ ꯇꯣꯇꯦꯜ ꯀꯥꯔꯐ꯭ꯌꯨ꯫ ꯀꯨꯏꯔꯦ ꯃꯅꯤꯄꯨꯔꯗ ꯃꯇꯝ ꯃꯇꯝꯒꯤ ꯑꯣꯏꯅ ꯑꯊꯤꯡꯕꯁꯤꯡ ꯊꯝꯂꯛꯈꯤꯕ꯫ ꯍꯧꯈꯤꯕ ꯆꯍꯤꯒꯤ ꯃꯥꯔꯆ 24ꯗ ꯂꯩꯕꯥꯛ ꯁꯤꯟꯕ ꯊꯨꯡꯅ ꯑꯊꯤꯡꯕ ꯊꯝꯗ꯭ꯔꯤꯉꯩꯒꯤ ꯃꯃꯥꯡꯗ ꯃꯅꯤꯄꯨꯔꯗ ꯑꯊꯤꯡꯕ ꯊꯝꯈꯤꯕꯒ ꯂꯣꯏꯅꯅ ꯃꯥꯔꯆ 24ꯗꯒꯤ ꯍꯧꯈꯤꯕ ꯂꯣꯛꯗꯥꯎꯟ ꯑꯗꯨꯝ ꯃꯈꯥ ꯆꯠꯊꯔꯛꯈꯤꯕꯅꯤ꯫ ꯂꯣꯛꯗꯥꯎꯟꯗꯒꯤ ꯂꯣꯛꯗꯥꯎꯟ 2, ꯂꯣꯛꯗꯥꯎꯟ 3ꯅꯆꯤꯡꯕ ꯃꯊꯪ ꯃꯊꯪ ꯆꯠꯊꯈꯤꯕ ꯃꯇꯨꯡꯗ ꯐꯤꯕꯝ ꯈꯔ ꯐꯔꯦ ꯍꯥꯏꯗꯨꯅ ꯑꯟꯂꯣꯛ ꯑꯃꯨꯛ ꯇꯧꯔꯨꯔꯦ꯫ ꯑꯗꯨꯕꯨ ꯌꯥꯔꯛꯇꯗꯨꯅ ꯂꯣꯛꯗꯥꯎꯟꯃꯛ ꯍꯥꯏꯗ꯭ꯔꯕꯁꯨ ꯀꯟꯇꯦꯟꯃꯦꯟ, ꯃꯥꯏꯀ꯭ꯔꯣ ꯀꯟꯇꯦꯟꯃꯦꯟꯅꯆꯤꯡꯕ ꯊꯝꯗꯨꯅ ꯇꯣꯉꯥꯟ ꯇꯣꯉꯥꯟꯕ ꯃꯐꯝꯁꯤꯡꯗ ꯑꯊꯤꯡꯕ ꯊꯝꯂꯛꯂꯦ꯫ ꯆꯨꯝꯅꯒꯤ ꯑꯊꯤꯡꯕ ꯊꯝꯕ ꯅꯠꯇꯦ, ꯑꯀꯛꯅꯕ ꯃꯇꯝꯁꯤꯡꯗ ꯀꯥꯔꯐ꯭ꯌꯨꯁꯨ ꯌꯥꯎꯁꯤꯟꯗꯨꯅ ꯑꯊꯤꯡꯕꯁꯤꯡ ꯊꯝꯗꯨꯅ ꯂꯥꯛꯂꯦ꯫ ꯀꯔꯤꯒꯤ ꯂꯣꯛꯗꯥꯎꯟ, ꯀꯟꯇꯦꯟꯃꯦꯟ, ꯀꯥꯔꯐ꯭ꯌꯨꯅꯆꯤꯡꯕ ꯊꯝꯂꯤꯕꯅꯣ ꯍꯥꯏꯕ ꯃꯤꯌꯥꯝꯅ ꯑꯗꯨꯃꯛ ꯈꯪꯅꯔꯕꯅꯤ꯫ ꯃꯅꯤꯄꯨꯔꯗ, ꯂꯩꯕꯥꯛ ꯑꯁꯤꯗ ꯑꯃꯗꯤ ꯃꯥꯂꯦꯝ ꯑꯁꯤꯗ ꯀꯣꯔꯣꯅꯥ ꯚꯥꯏꯔꯁꯅ ꯃꯔꯝ ꯑꯣꯏꯗꯨꯅ ꯁꯟꯗꯣꯔꯛꯂꯤꯕ ꯀꯣꯚꯤꯗ-19ꯅ ꯃꯤꯑꯣꯏ ꯂꯥꯈ ꯂꯥꯈꯇ ꯅꯠꯇꯅ ꯀ꯭ꯔꯣꯔ ꯀ꯭ꯔꯣꯔ ꯁꯣꯛꯍꯟꯈꯤꯕꯒ ꯂꯣꯏꯅꯅ ꯃꯤꯑꯣꯏ ꯂꯥꯈ 41 ꯔꯣꯝ ꯁꯤꯈ꯭ꯔꯕꯅꯤ꯫ ꯑꯁꯤꯒꯨꯝꯕ ꯑꯀꯤꯕ ꯐꯪꯗꯕ ꯐꯤꯕꯝ ꯑꯁꯤ ꯂꯥꯛꯁꯤꯟꯅꯕ ꯍꯣꯠꯅꯕꯗ ꯃꯥꯂꯦꯝꯒꯤ ꯃꯐꯝ ꯀꯌꯥꯗ ꯃꯈꯜ ꯃꯈꯥ ꯀꯌꯥꯒꯤ ꯑꯊꯤꯡꯕꯁꯤꯡ ꯊꯝꯅꯈꯤꯕꯒ ꯂꯣꯏꯅꯅ ꯂꯩꯕꯥꯛ ꯑꯁꯤꯗꯁꯨ ꯑꯃꯗꯤ ꯃꯅꯤꯄꯨꯔꯗꯁꯨ ꯑꯊꯤꯡꯕꯁꯤꯡ ꯊꯝꯈꯤꯕꯅꯤ꯫ ꯑꯊꯤꯡꯕ ꯊꯝꯕꯒ ꯂꯣꯏꯅꯅ ꯂꯧꯈꯠꯄ ꯌꯥꯕ ꯊꯕꯛꯁꯤꯡ ꯂꯧꯈꯠꯂꯕꯁꯨ ꯃꯅꯤꯄꯨꯔꯗ ꯀꯣꯚꯤꯗ-19 ꯄꯣꯖꯤꯇꯤꯚ ꯑꯣꯏꯈꯤꯕ ꯃꯁꯤꯡ 44,000 ꯍꯦꯟꯈꯤꯕꯒ ꯂꯣꯏꯅꯅ ꯃꯤꯑꯣꯏ 1,300ꯒꯤ ꯃꯊꯛꯇ ꯁꯤꯈ꯭ꯔꯕꯅꯤ꯫ ꯍꯦꯟꯅ ꯂꯨꯁꯤꯜꯂꯛꯂꯤꯕꯗꯤ ꯍꯧꯖꯤꯛꯄꯨꯗꯤ ꯌꯥꯝꯅ ꯐꯒꯠꯂꯦ ꯍꯥꯏꯕꯕꯨ ꯀꯥ ꯍꯦꯟꯅ ꯐꯕ ꯅꯠꯇ꯭ꯔꯤꯕ ꯃꯅꯤꯄꯨꯔꯒꯤ ꯍꯛꯁꯦꯜꯒꯤ ꯏꯟꯐ꯭ꯔꯥꯁ꯭ꯇ꯭ꯔꯛꯆꯔ ꯑꯃꯗꯤ ꯆꯦꯛꯁꯤꯟꯗꯕ ꯃꯔꯛꯇ ꯃꯅꯤꯄꯨꯔꯗ ꯀꯟꯅ ꯁꯟꯗꯣꯔꯛꯂꯤꯕ ꯀꯣꯚꯤꯗ-19 ꯑꯁꯤ ꯌꯥꯝꯅ ꯊꯨꯅ ꯁꯟꯗꯣꯛꯀꯟꯕ ꯑꯃꯗꯤ ꯄꯣꯖꯤꯇꯤꯚ ꯑꯣꯏꯔꯕꯁꯨ ꯌꯥꯝꯅ ꯍꯦꯟꯅ ꯁꯣꯛꯆꯤꯟꯍꯟꯕ ꯗꯦꯜꯇꯥ ꯚꯦꯔꯤꯌꯦꯟꯠꯅꯤ ꯍꯥꯏꯅ ꯀꯟꯐꯥꯔꯝ ꯇꯧꯕ ꯉꯝꯈꯤꯕ ꯑꯁꯤꯅꯤ꯫ ꯑꯁꯤꯒꯨꯝꯕ ꯐꯤꯕꯝ ꯑꯁꯤꯗꯗꯤ ꯇꯉꯥꯏ ꯐꯗꯅ ꯚꯦꯛꯁꯤꯟ ꯀꯥꯞꯄꯒꯤ ꯊꯕꯛ ꯀꯟꯈꯠꯄꯒꯤ ꯃꯊꯛꯇ ꯇꯣꯇꯦꯜ ꯀꯥꯔꯐ꯭ꯌꯨꯒꯤ ꯋꯥꯐꯝ ꯂꯥꯛꯄꯅꯤ꯫ ꯃꯇꯝ ꯃꯇꯝꯒꯤ ꯍꯣꯡ ꯍꯣꯡꯗꯨꯅ ꯍꯟꯗꯛ ꯆꯍꯤꯒꯤ ꯑꯦꯄ꯭ꯔꯤꯜ ꯊꯥꯒꯤ ꯂꯣꯏꯔꯝꯗꯥꯏꯗꯒꯤ ꯑꯀꯛꯅꯕ ꯀꯥꯔꯐ꯭ꯌꯨꯁꯤꯡ ꯊꯝꯗꯨꯅ ꯂꯥꯛꯈꯤꯕꯅꯤ꯫ ꯑꯗꯨꯕꯨ ꯀꯥꯔꯐ꯭ꯌꯨꯒ ꯂꯣꯏꯅꯅ ꯀꯟꯇꯦꯟꯃꯦꯟ ꯖꯣꯟꯁꯤꯡ ꯂꯥꯎꯊꯣꯛꯇꯨꯅ ꯑꯀꯟꯕ ꯆꯦꯛꯁꯤꯟ ꯊꯧꯔꯥꯡ ꯂꯧꯈꯠꯂꯕꯁꯨ ꯃꯦ ꯊꯥꯗꯒꯤꯗꯤ ꯍꯧꯖꯤꯛ ꯐꯥꯎꯕꯁꯤ ꯃꯤ ꯁꯤꯕꯒꯤ ꯆꯥꯡꯁꯨ ꯍꯦꯟꯒꯠꯂꯛꯄꯒ ꯂꯣꯏꯅꯅ ꯄꯣꯖꯤꯇꯤꯚ ꯑꯣꯏꯕꯒꯤ ꯆꯥꯡꯁꯨ ꯍꯦꯟꯒꯠꯂꯛꯇꯨꯅ ꯑꯀꯤꯕ ꯐꯤꯕꯝ ꯑꯃꯗ ꯂꯥꯛꯈꯤꯕ ꯑꯁꯤꯅ ꯍꯦꯟꯅ ꯀꯟꯕ ꯊꯕꯛꯁꯤꯡ ꯂꯧꯈꯠꯇꯕ ꯌꯥꯗꯕꯒꯤ ꯐꯤꯕꯝꯗ ꯂꯥꯛꯂꯦ꯫ ꯃꯁꯤꯗꯅꯤ ꯖꯨꯂꯥꯏ 18ꯗꯒꯤ ꯍꯧꯅ ꯃꯅꯤꯄꯨꯔꯒꯤ ꯃꯐꯝ ꯄꯨꯝꯅꯃꯛꯇ ꯑꯌꯨꯛ, ꯅꯨꯡꯊꯤꯜ, ꯅꯨꯃꯤꯗꯥꯡ, ꯑꯍꯤꯡ ꯍꯥꯏꯕ ꯅꯥꯏꯗꯅ ꯀꯥꯔꯐ꯭ꯌꯨ ꯅꯠꯇ꯭ꯔꯒꯅ ꯇꯣꯇꯦꯜ ꯀꯥꯔꯐ꯭ꯌꯨ ꯊꯝꯂꯤꯕ ꯑꯁꯤ꯫ ꯀꯅꯥꯒꯨꯝꯕꯅ ꯍꯥꯟꯅꯗꯒꯤ ꯀꯥꯔꯐ꯭ꯌꯨ ꯑꯃꯗꯤ ꯑꯇꯩ ꯑꯊꯤꯡꯕ ꯂꯩꯔꯤꯉꯩꯗ ꯑꯃꯨꯛ ꯇꯣꯇꯦꯜ ꯀꯥꯔꯐ꯭ꯌꯨ ꯊꯝꯖꯤꯜꯂꯛꯂꯤꯕꯅꯣ ꯍꯥꯏꯕꯗꯤ ꯌꯥꯏ꯫ ꯍꯥꯏꯕꯕꯨ ꯑꯊꯤꯡꯕ ꯂꯩꯅ ꯂꯩꯅ ꯄꯣꯖꯤꯇꯤꯚ ꯑꯣꯏꯕꯒꯤ ꯆꯥꯡꯗꯤ ꯑꯁꯨꯝ ꯑꯁꯨꯝ ꯍꯦꯟꯒꯠꯂꯛꯄꯒ ꯂꯣꯏꯅꯅ ꯍꯧꯈꯤꯕ ꯅꯨꯃꯤꯠ 4ꯅꯤꯗ ꯅꯣꯡꯃꯗ ꯂꯤꯁꯤꯡ ꯂꯤꯁꯤꯡ ꯌꯧꯔꯛꯄꯗ ꯑꯃꯗꯤ ꯃꯤ ꯁꯤꯕꯒꯤ ꯆꯥꯡꯁꯨ ꯍꯟꯊꯔꯛꯄꯒꯤ ꯃꯍꯨꯠꯇ ꯍꯦꯟꯒꯠꯂꯛꯄꯒꯤ ꯐꯤꯕꯝꯗ ꯂꯩꯔꯛꯄ ꯑꯁꯤ ꯀꯔꯤꯒꯤꯅꯣ ꯍꯥꯏꯅ ꯑꯗꯨꯃꯛ ꯍꯪꯖꯕ ꯌꯥꯏ꯫ ꯀꯔꯤꯗꯅꯣ, ꯀꯗꯥꯏꯗꯅꯣ ꯑꯃꯗꯤ ꯑꯁꯣꯏꯕ ꯂꯩꯔꯦ, ꯑꯍꯣꯕ ꯂꯩꯔꯦ꯫ ꯑꯁꯤꯒꯨꯝꯕ ꯑꯁꯣꯏꯕ ꯑꯃꯗꯤ ꯑꯍꯣꯕ ꯑꯁꯤ ꯂꯩꯍꯟꯗꯅꯕ ꯇꯉꯥꯏ ꯐꯗꯅ ꯇꯣꯇꯦꯜ ꯀꯥꯔꯐ꯭ꯌꯨꯒꯤ ꯐꯤꯕꯝ ꯑꯁꯤ ꯂꯥꯛꯈꯤꯕꯅꯤ꯫ ꯍꯥꯟꯅꯗꯒꯤ ꯍꯧꯅ ꯆꯠꯊꯔꯛꯄ ꯀꯥꯔꯐ꯭ꯌꯨ ꯃꯔꯛꯇ ꯃꯤꯌꯥꯝꯒꯤ ꯃꯔꯛꯇꯒꯤ ꯈꯔꯗꯤ ꯑꯊꯤꯡꯕ ꯊꯧꯑꯣꯏꯗꯅ ꯂꯝꯕꯤꯗ ꯊꯣꯛꯂꯛꯄꯗꯒꯤ ꯄꯨꯂꯤꯁꯅ ꯗꯤꯇꯦꯟ ꯇꯧꯔꯒ ꯀꯣꯚꯤꯗ ꯇꯦꯁ ꯇꯧꯕ ꯑꯃꯗꯤ ꯃꯗꯨꯗ ꯄꯣꯖꯤꯇꯤꯚ ꯑꯣꯏꯔꯝꯕ ꯌꯥꯎꯈ꯭ꯔꯕꯅꯤ꯫ ꯑꯁꯤꯒꯨꯝꯕ ꯇꯥꯟꯐꯝ ꯑꯁꯤꯗꯅꯤ ꯁ꯭ꯇꯦꯠ ꯐꯣꯔꯁ ꯈꯛꯇ ꯅꯠꯇ꯭ꯔꯒꯅ ꯁꯦꯟꯇ꯭ꯔꯦꯜ ꯁꯦꯀ꯭ꯌꯨꯔꯤꯇꯤ ꯐꯣꯔꯁꯀꯤ ꯄꯥꯔꯁꯟꯁꯤꯡ ꯐꯥꯎꯕ ꯁꯤꯖꯤꯟꯅꯗꯨꯅ ꯇꯣꯇꯦꯜ ꯀꯥꯔꯐ꯭ꯌꯨ ꯆꯠꯊꯔꯤꯕꯁꯦ꯫ ꯂꯩꯕꯥꯛ ꯑꯁꯤꯒꯤ ꯌꯥꯝꯂꯕ ꯁ꯭ꯇꯦꯠꯁꯤꯡꯒꯤ ꯃꯅꯨꯡꯗ 10ꯔꯣꯝꯒꯤ ꯗꯤꯁꯇ꯭ꯔꯤꯛ ꯈꯔꯗ ꯄꯣꯖꯤꯇꯤꯚ ꯑꯣꯏꯕꯒꯤ ꯆꯥꯡ ꯆꯥꯗ 10ꯒꯤ ꯃꯊꯛꯇ ꯂꯩꯕꯒ ꯂꯣꯏꯅꯅ ꯍꯧꯖꯤꯛꯁꯨ ꯄꯣꯖꯤꯇꯤꯚ ꯑꯣꯏꯕꯒꯤ ꯃꯁꯤꯡ ꯍꯦꯟꯒꯠꯂꯛꯂꯤ, ꯃꯤꯁꯨ ꯂꯦꯞꯇꯅ ꯁꯤꯔꯤ꯫ ꯑꯁꯤꯒꯨꯝꯕ ꯁ꯭ꯇꯦꯠꯁꯤꯡ ꯑꯁꯤꯒꯤ ꯃꯅꯨꯡꯗ ꯃꯅꯤꯄꯨꯔꯁꯨ ꯑꯃꯅꯤ꯫ ꯃꯅꯤꯄꯨꯔꯗꯗꯤ ꯆꯠꯂꯤꯕ ꯖꯨꯂꯥꯏ ꯊꯥ ꯑꯁꯤꯒꯤ ꯑꯍꯧꯕ ꯅꯨꯃꯤꯠꯇ ꯄꯣꯖꯤꯇꯤꯚ ꯑꯣꯏꯕꯒꯤ ꯆꯥꯡ ꯆꯥꯗ 11.4 ꯑꯣꯏꯈꯤꯕꯅ ꯈ꯭ꯋꯥꯏꯗꯒꯤ ꯍꯦꯟꯅ ꯅꯦꯝꯕ ꯑꯣꯏꯗꯨꯅ ꯂꯩꯕꯒ ꯂꯣꯏꯅꯅ ꯄꯨꯡ 24ꯒꯤ ꯃꯅꯨꯡꯗ ꯇꯔꯦꯠ ꯁꯤꯈꯤꯕ ꯑꯃ ꯅꯠꯇꯅ ꯑꯇꯩ ꯅꯨꯃꯤꯠꯁꯤꯡꯗ 10ꯒꯤ ꯃꯊꯛꯇ ꯁꯤꯔꯤꯕꯅꯤ꯫ ꯄꯨꯡ 24ꯒꯤ ꯃꯅꯨꯡꯗ ꯃꯤꯑꯣꯏ 22 ꯁꯤꯕꯁꯨ ꯌꯥꯎꯈ꯭ꯔꯕꯅꯤ꯫ ꯀꯣꯚꯤꯗ-19ꯒꯤ ꯁꯦꯀꯦꯟ ꯋꯦꯕ ꯂꯥꯛꯄꯗ ꯅꯣꯡꯃꯗ ꯃꯤ ꯌꯥꯝꯅ ꯌꯥꯝꯅ ꯄꯣꯖꯤꯇꯤꯚ ꯑꯣꯏꯕꯒ ꯂꯣꯏꯅꯅ ꯃꯤꯁꯨ ꯃꯁꯤꯡ ꯌꯥꯝꯅ ꯁꯤꯈꯤꯕ, ꯗꯤꯜꯂꯤꯗ ꯍꯧꯈꯤꯕ ꯄꯨꯡ 24ꯒꯤ ꯃꯅꯨꯡꯗ ꯃꯤ ꯑꯃꯗ ꯁꯤꯈꯤꯗ꯭ꯔꯦ ꯍꯥꯏꯕ ꯋꯥꯐꯝ ꯂꯩꯕ ꯃꯔꯛꯇ ꯃꯤ ꯀ꯭ꯔꯣꯔ 3ꯒꯤ ꯃꯊꯛꯇ ꯂꯩꯕ ꯗꯤꯜꯂꯤꯒ ꯌꯦꯡꯅꯕꯗ ꯃꯤ ꯂꯥꯈ 30 ꯐꯥꯎꯕ ꯁꯨꯗꯕ ꯃꯅꯤꯄꯨꯔꯗꯅ ꯃꯤ 11 ꯁꯤꯈꯤꯕ ꯍꯥꯏꯕꯁꯤ ꯌꯥꯝꯅ ꯀꯤꯅꯤꯡꯉꯥꯏ ꯑꯣꯏꯕ ꯐꯤꯕꯝꯅꯤ꯫ ꯀꯤꯅꯤꯡꯉꯥꯏ ꯑꯣꯏ ꯍꯥꯏꯗꯨꯅ ꯇꯨꯃꯤꯟꯅ ꯂꯩꯁꯤꯟꯕꯗꯤ ꯌꯥꯗꯕꯅ ꯀꯣꯚꯤꯗ-19ꯒꯤ ꯉꯥꯛꯐꯝ ꯊꯣꯛꯄ ꯀꯥꯡꯂꯣꯟꯁꯤꯡ ꯉꯥꯛꯄꯒ ꯂꯣꯏꯅꯅ ꯍꯤꯗꯥꯛ ꯀꯥꯞꯊꯣꯛꯄꯒꯤ ꯃꯊꯛꯇ ꯅꯨꯃꯤꯠ 10ꯅꯤꯔꯣꯝꯁꯤꯗꯤ ꯇꯁꯦꯡꯅ ꯃꯊꯧ ꯇꯥꯔꯛꯄ ꯅꯠꯇ꯭ꯔꯕꯗꯤ ꯌꯨꯝ ꯌꯨꯝꯗꯒꯤ ꯍꯦꯟꯗꯣꯛꯇꯅ ꯂꯩꯕ ꯇꯥꯕꯅꯤ꯫ ꯃꯅꯤꯄꯨꯔꯗ ꯍꯧꯖꯤꯛ ꯁꯟꯗꯣꯔꯛꯂꯤꯕ ꯀꯣꯚꯤꯗ-19 ꯑꯁꯤꯗꯤ ꯌꯥꯝꯅ ꯁꯟꯗꯣꯛꯀꯟꯕ ꯑꯃꯗꯤ ꯌꯥꯝꯅꯁꯨ ꯁꯥꯊꯤꯕ ꯗꯦꯜꯇꯥ ꯚꯦꯔꯤꯌꯟꯠꯅ ꯊꯣꯛꯍꯟꯕꯅꯤ ꯍꯥꯏꯕꯁꯨ ꯈꯪꯂꯕꯅ ꯌꯨꯝ ꯌꯨꯝꯗ ꯂꯦꯡꯗꯅ ꯂꯩꯕ ꯐꯥꯎꯕꯗ ꯐꯦꯁ ꯃꯥꯁꯛ ꯎꯞꯀꯗꯕꯅꯤ ꯍꯥꯏꯕ ꯋꯥꯐꯝ ꯂꯥꯛꯂꯕ ꯑꯁꯤꯗ ꯃꯤꯌꯥꯝꯅ ꯊꯧꯑꯣꯏꯗꯕ ꯇꯥꯔꯕꯗꯤ ꯑꯐꯕꯗꯤ ꯑꯣꯏꯔꯔꯣꯏ꯫ ꯍꯥꯟꯅꯗꯒꯤ ꯍꯧꯅ ꯑꯐꯕꯗꯤ ꯑꯣꯏꯗ꯭ꯔꯕꯅꯤ, ꯑꯗꯨꯕꯨ ꯍꯧꯖꯤꯛ ꯑꯃꯨꯛ ꯆꯦꯛꯁꯤꯟꯗꯕ ꯇꯥꯔꯕꯗꯤ ꯂꯥꯛꯀꯗꯧꯔꯤꯕ ꯐꯤꯕꯝ ꯌꯥꯝꯅ ꯀꯥ ꯍꯦꯟꯅ ꯈꯨꯗꯣꯡꯆꯥꯗꯕ ꯐꯤꯕꯝ ꯑꯣꯏꯅ ꯊꯣꯛꯂꯒꯅꯤ꯫ ꯑꯗꯨꯅꯗꯤ ꯀꯣꯚꯤꯗ-19 ꯁꯟꯗꯣꯔꯛꯄ ꯊꯤꯡꯅꯅꯕ ꯊꯕꯛꯁꯤꯡ ꯃꯤꯌꯥꯝꯅ ꯇꯉꯥꯏꯐꯗꯅ ꯂꯧꯈꯠꯄ ꯇꯥꯏ꯫ ꯃꯁꯤꯗꯗꯤ ꯂꯣꯀꯦꯜ ꯀ꯭ꯂꯕꯁꯤꯡ, ꯃꯩꯔꯥ ꯄꯥꯏꯕꯤꯁꯤꯡ, ꯀꯣꯚꯤꯗ ꯇꯥꯁꯛ ꯐꯣꯔꯁꯁꯤꯡ ꯑꯃꯗꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯀꯣꯚꯤꯗ ꯂꯥꯏꯅꯥ ꯁꯟꯗꯣꯛꯄ ꯊꯤꯡꯅꯅꯕ ꯂꯩꯉꯥꯛꯅ ꯂꯧꯈꯠꯂꯛꯂꯤꯕ ꯀꯥꯔꯐ꯭ꯌꯨꯒꯤ ꯑꯊꯤꯡꯕ ꯉꯥꯛꯅ ꯆꯠꯃꯤꯟꯅꯁꯤ ꯍꯥꯏꯅ ꯃꯐꯝ ꯈꯨꯗꯤꯡꯃꯛꯇ ꯑꯀꯟꯕ ꯈꯣꯜꯂꯥꯎꯁꯤꯡ ꯂꯥꯎꯅꯔꯛꯂꯤꯕ ꯑꯁꯤ ꯇꯁꯦꯡꯅꯃꯛꯇꯤ ꯃꯤꯌꯥꯝꯅꯁꯨ ꯆꯦꯛꯁꯤꯜꯂꯕꯗꯤ ꯀꯣꯚꯤꯗ-19 ꯃꯥꯏꯊꯤꯕ ꯄꯤꯕꯗ ꯊꯣꯏꯗꯣꯛꯅ ꯂꯨꯕꯗꯤ ꯅꯠꯇꯦ꯫ ꯍꯥꯟꯅꯗꯒꯤ ꯂꯩꯔꯛꯂꯤꯕ ꯅꯣꯔꯃꯦꯜꯗꯒꯤ ꯑꯍꯣꯡꯕ ꯈꯔꯗꯤ ꯂꯩꯔꯦ ꯍꯥꯏꯕꯕꯨ ꯍꯦꯛ ꯉꯝꯂꯤꯕ ꯃꯈꯩ ꯃꯑꯣꯡ ꯆꯨꯝꯅ ꯐꯦꯁ ꯃꯥꯁꯛ ꯎꯞꯄ, ꯃꯤꯌꯥꯝ ꯇꯤꯟꯕ ꯃꯔꯛꯇ ꯃꯔꯝ ꯆꯥꯗꯅ ꯆꯪꯁꯤꯟꯗꯕꯒ ꯂꯣꯏꯅꯅ ꯃꯤꯌꯥꯝꯒꯤ ꯇꯤꯟꯒꯗꯕ ꯊꯕꯛ ꯊꯧꯔꯝꯁꯤꯡ ꯃꯇꯝ ꯈꯔꯒꯤ ꯑꯣꯏꯅꯗꯤ ꯇꯧꯅꯗꯕ, ꯌꯥꯝꯅ ꯇꯣꯏꯅ ꯁꯥꯄꯣꯟ ꯑꯃꯗꯤ ꯏꯁꯤꯡ ꯁꯤꯖꯤꯟꯅꯗꯨꯅ ꯅꯠꯇ꯭ꯔꯒꯅ ꯍꯦꯟ ꯋꯥꯁ ꯅꯠꯇ꯭ꯔꯒꯅ ꯁꯦꯅꯤꯇꯥꯏꯖꯔ ꯁꯤꯖꯤꯟꯅꯗꯨꯅ ꯈꯨꯠꯁꯥ ꯁꯦꯡꯗꯣꯛꯄ ꯍꯥꯏꯕꯁꯤ ꯀꯥꯎꯊꯣꯛꯂꯣꯏꯗꯕꯅꯤ꯫ ꯃꯁꯤꯅ ꯃꯇꯝꯁꯤꯒꯤ ꯑꯅꯧꯕ ꯅꯣꯔꯃꯦꯜ ꯑꯣꯏꯍꯟꯒꯗꯕꯅꯤ꯫ ꯂꯩꯉꯥꯛꯅꯁꯨ ꯑꯃꯗꯤ ꯑꯈꯪ ꯑꯍꯩꯁꯤꯡꯅ ꯍꯟꯅ ꯍꯟꯅ ꯂꯥꯎꯗꯨꯅ ꯂꯥꯛꯂꯕ ꯍꯦꯛ ꯆꯤꯡꯅꯕ ꯐꯤꯕꯝ ꯂꯥꯛꯄꯗ ꯅꯠꯇ꯭ꯔꯒꯅ ꯄꯣꯖꯤꯇꯤꯚ ꯑꯣꯏꯕꯁꯤꯡꯒ ꯅꯛꯁꯤꯟꯅꯔꯨꯕꯗ ꯀꯣꯚꯤꯗ-19ꯒꯤ ꯇꯦꯁ ꯇꯧꯊꯣꯛꯄ ꯑꯃꯗꯤ ꯀꯣꯚꯤꯗ-19ꯒꯤ ꯚꯦꯛꯁꯤꯟ ꯀꯥꯞꯊꯣꯛꯄ ꯍꯥꯏꯕꯁꯤ ꯇꯉꯥꯏ ꯐꯗꯅ ꯇꯧꯗꯕ ꯌꯥꯗ꯭ꯔꯕꯅꯤ꯫ ꯃꯁꯤ ꯅꯠꯇꯅ ꯀꯣꯚꯤꯗꯇꯒꯤ ꯉꯥꯛꯊꯣꯛꯅꯕ ꯎꯄꯥꯏ ꯂꯩꯇꯦ ꯍꯥꯏꯕꯁꯤ ꯑꯩꯈꯣꯏ ꯄꯨꯝꯅꯃꯛꯀꯤ ꯀꯣꯛꯇ ꯍꯥꯟꯖꯤꯜꯂꯒ ꯊꯝꯕ ꯇꯥꯏ꯫ ꯀꯣꯚꯤꯗ-19ꯅ ꯃꯔꯝ ꯑꯣꯏꯗꯨꯅ ꯍꯟꯗꯛ ꯃꯇꯝ ꯈꯔ ꯑꯁꯤꯗ ꯁꯤꯔꯤꯕ ꯑꯌꯥꯝꯕꯅ ꯚꯦꯛꯁꯤꯟ ꯀꯥꯞꯇꯕꯅꯤ ꯍꯥꯏꯅ ꯍꯦꯜꯊ ꯁꯔꯚꯤꯁꯦꯁꯀꯤ ꯗꯥꯏꯔꯦꯛꯇꯔꯅ ꯐꯣꯡꯗꯣꯛꯈꯤꯕ ꯋꯥꯐꯝꯁꯨ ꯍꯛꯁꯤꯟꯅ ꯂꯧꯕ ꯇꯥꯏ꯫ ꯃꯤꯌꯥꯝꯅ ꯇꯧꯐꯝ ꯊꯣꯛꯄꯁꯤꯡ ꯇꯧꯗ꯭ꯔꯕꯗꯤ ꯑꯃꯗꯤ ꯊꯧꯑꯣꯏꯗ꯭ꯔꯕꯗꯤ ꯀꯥꯔꯐ꯭ꯌꯨꯒꯤ ꯃꯊꯛꯇ ꯇꯣꯇꯦꯜ ꯀꯥꯔꯐ꯭ꯌꯨ ꯍꯟꯅ ꯍꯟꯅ ꯂꯥꯛꯈꯤꯒꯅꯤ꯫ ꯄꯣꯖꯤꯇꯤꯚ ꯑꯣꯏꯕꯒꯤ ꯃꯁꯤꯡꯁꯨ ꯌꯥꯝꯅ ꯍꯦꯟꯒꯠꯂꯛꯀꯅꯤ, ꯃꯤꯁꯨ ꯌꯥꯝꯅ ꯁꯤꯔꯛꯈꯤꯒꯅꯤ꯫ ꯂꯧ ꯏꯪꯈꯣꯜ ꯌꯣꯟꯕꯒꯤ ꯅꯤꯌꯝ ꯀꯣꯝꯊꯣꯛꯄꯤꯌꯨ, ꯂꯧꯃꯤ ꯂꯨꯞ꯫ ꯀꯣꯚꯤꯗ-19ꯒꯤ ꯑꯀꯟꯕ ꯆꯩꯊꯦꯡ ꯃꯔꯛꯇ ꯃꯅꯤꯄꯨꯔ ꯂꯩꯉꯥꯛꯅ ꯂꯧ ꯏꯪꯈꯣꯜ ꯂꯩꯕ ꯌꯣꯟꯕꯒꯤ ꯁꯦꯝꯈꯤꯕ ꯑꯅꯧꯕ ꯅꯤꯌꯝꯁꯤꯅ ꯃꯔꯝ ꯑꯣꯏꯗꯨꯅ ꯂꯩꯇ ꯂꯥꯏꯔ ꯂꯧꯃꯤ ꯁꯤꯟꯃꯤ ꯄ꯭ꯔꯖꯥ ꯃꯤꯌꯥꯝꯗ ꯈꯨꯗꯣꯡꯆꯥꯗꯕ ꯀꯌꯥ ꯃꯥꯌꯣꯛꯅꯔꯦ꯫ ꯃꯔꯝ ꯑꯗꯨꯅ ꯂꯧ ꯏꯪꯈꯣꯜ ꯂꯩꯕ ꯌꯣꯟꯕꯒꯤ ꯅꯤꯌꯝ ꯑꯁꯤ ꯀꯣꯝꯊꯣꯛꯄꯤꯌꯨ ꯍꯥꯏꯅ ꯃꯅꯤꯄꯨꯔ ꯂꯧꯃꯤ ꯂꯨꯞꯅ ꯆꯦꯔꯣꯜ ꯑꯃꯗ ꯑꯄꯤꯜ ꯇꯧꯔꯛꯂꯦ꯫ ꯆꯦꯔꯣꯜ ꯑꯁꯤꯅ ꯃꯈꯥ ꯇꯥꯔꯗꯨꯅ ꯃꯇꯝ ꯑꯃꯗ ꯂꯩꯇ ꯂꯥꯏꯔ ꯄ꯭ꯔꯖꯥ ꯃꯤꯌꯥꯝꯅ ꯀꯔꯤꯒꯨꯝꯕ ꯑꯅꯥ ꯑꯌꯦꯛ ꯑꯃꯗꯤ ꯌꯨꯝꯒꯤ ꯊꯧꯗꯣꯛ ꯑꯃ ꯊꯣꯛꯂꯛꯄꯗ ꯂꯧ ꯅꯠꯇ꯭ꯔꯒꯅ ꯏꯪꯈꯣꯜ ꯃꯆꯦꯠ ꯑꯃ ꯌꯣꯟꯗꯨꯅ ꯑꯊꯨꯕꯗ ꯑꯋꯥꯕ ꯀꯣꯛꯅꯕꯒꯤ ꯄꯥꯝꯕꯩ ꯑꯣꯏꯔꯝꯕꯅꯤ꯫ ꯑꯗꯨꯕꯨ ꯍꯧꯖꯤꯛꯇꯤ ꯂꯧ ꯏꯪꯈꯣꯜ ꯂꯩꯕ ꯌꯣꯟꯕꯒꯤ ꯅꯤꯌꯝ ꯀꯌꯥ ꯁꯦꯝꯂꯛꯄꯅ ꯈꯨꯗꯛꯇ ꯂꯩꯕ ꯌꯣꯟꯕꯒꯤ ꯄ꯭ꯔꯣꯁꯦꯁ ꯇꯧꯕꯗ ꯊꯥ ꯀꯌꯥ ꯆꯪꯂꯦ꯫ ꯃꯁꯤꯅ ꯂꯧꯃꯤ ꯁꯤꯟꯃꯤ ꯂꯩꯇ ꯂꯥꯏꯔ ꯄ꯭ꯔꯖꯥꯁꯤꯡ ꯑꯊꯨ ꯑꯀꯥꯏ ꯅꯪꯗꯕꯗꯒꯤ ꯑꯋꯥꯕ ꯈꯨꯗꯣꯡꯊꯤꯕ ꯃꯥꯌꯣꯛꯅꯍꯜꯂꯦ꯫ ꯃꯔꯝ ꯑꯗꯨꯅ ꯍꯥꯟꯅꯒꯨꯝꯅ ꯔꯦꯖꯤꯁꯇꯔ ꯇꯧꯅꯗꯨꯅ ꯑꯗꯨꯝ ꯂꯩꯕ ꯌꯣꯟꯕꯒꯤ ꯃꯑꯣꯡꯗ ꯀꯣꯝꯊꯣꯛꯄꯤꯗꯨꯅ ꯂꯩꯇ ꯂꯥꯏꯔ ꯀꯌꯥꯒꯤ ꯑꯊꯨ ꯑꯀꯥꯏ ꯅꯪꯅꯅꯕ ꯍꯣꯠꯅꯕꯤꯌꯨ ꯍꯥꯏꯅ ꯃꯅꯤꯄꯨꯔ ꯂꯧꯃꯤ ꯂꯨꯞꯅ ꯑꯔꯣꯏꯕꯗ ꯊꯝꯂꯛꯂꯦ꯫ ꯀ꯭ꯂꯦꯝ ꯇꯧꯔꯗ꯭ꯔꯕꯗꯤ ꯄꯣꯠꯂꯣꯏꯔꯒꯅꯤ꯫ ꯊꯥ ꯑꯁꯤꯒꯤ 12ꯒꯤ ꯑꯌꯨꯛꯇ ꯀꯂꯤꯕꯥꯔꯤꯗꯒꯤ ꯐꯪꯈꯤꯕ ꯅꯨꯄꯥꯒꯤ ꯑꯁꯤꯕ ꯍꯛꯆꯥꯡ ꯑꯗꯨ ꯊꯥ ꯑꯁꯤꯒꯤ 19 ꯐꯥꯎꯕꯗ ꯀ꯭ꯂꯦꯝ ꯇꯧꯔꯗ꯭ꯔꯕꯗꯤ ꯑꯥꯏꯟꯒꯤ ꯃꯇꯨꯡ ꯏꯟꯅ ꯄꯣꯠꯂꯣꯏꯔꯒꯅꯤ ꯍꯥꯏꯔꯦ꯫ ꯁꯤꯇꯤ ꯄꯨꯂꯤꯁ ꯁ꯭ꯇꯦꯁꯟꯒꯤ OCꯅ ꯊꯣꯛꯄ ꯆꯦꯔꯣꯜ ꯑꯃꯅ ꯍꯥꯏ, ꯆꯍꯤ 30ꯔꯣꯝ ꯁꯨꯔꯕ ꯅꯨꯄꯥꯒꯤ ꯑꯁꯤꯕ ꯍꯛꯆꯥꯡ ꯑꯗꯨ ꯃꯁꯛ ꯃꯃꯤꯡ ꯈꯪꯗꯣꯛꯅꯕ ꯔꯤꯝꯁꯀꯤ ꯃꯣꯔꯒꯇ ꯂꯩꯔꯦ꯫ ꯍꯛꯆꯥꯡ ꯑꯗꯨ ꯍꯧꯖꯤꯛ ꯄꯨꯝꯊꯕ ꯍꯧꯔꯛꯄꯅ ꯃꯅꯥꯛ ꯅꯛꯅ ꯂꯩꯕ ꯃꯤꯌꯥꯝꯒꯤ ꯍꯛꯁꯦꯜꯗ ꯁꯣꯛꯄ ꯌꯥꯕꯒꯤ ꯐꯤꯕꯝ ꯂꯩꯕꯅ, ꯊꯥ ꯑꯁꯤꯒꯤ 19ꯒꯤ ꯑꯌꯨꯛ ꯄꯨꯡ 10:30 ꯐꯥꯎꯕꯗ ꯀꯅꯥꯒꯨꯝꯕꯅ ꯀ꯭ꯂꯦꯝ ꯇꯧꯔꯗ꯭ꯔꯕꯗꯤ ꯂꯣꯒꯤ ꯃꯇꯨꯡ ꯏꯟꯅ ꯄꯣꯠꯂꯣꯏꯈ꯭ꯔꯒꯅꯤ ꯍꯥꯏꯔꯦ꯫ ꯃꯈꯥ ꯇꯥꯔꯛꯄ ꯑꯇꯣꯞꯄ ꯄꯥꯎ ꯑꯃꯗꯅ, ꯑꯐꯒꯥꯅꯤꯁꯇꯥꯟꯗ ꯇꯥꯂꯤꯕꯥꯟꯒꯤ ꯂꯥꯜꯍꯧꯕ 53 ꯍꯥꯠꯈ꯭ꯔꯦ꯫ ꯍꯧꯈꯤꯕ ꯄꯨꯡ 24ꯁꯤꯗ ꯑꯐꯒꯥꯅꯤꯁꯇꯥꯟꯗ ꯑꯦꯌꯔ ꯐꯣꯔꯁꯅ ꯅꯣꯡꯊꯛꯇꯒꯤ ꯂꯥꯟꯗꯥꯕ ꯑꯃꯁꯨꯡ ꯃꯈꯥꯗ ꯈꯨꯠꯊꯣꯛꯅꯕꯒꯤ ꯊꯧꯗꯣꯛꯁꯤꯡꯗ ꯇꯥꯂꯤꯕꯥꯟꯒꯤ ꯂꯥꯜꯍꯧꯕ ꯌꯥꯝꯗ꯭ꯔꯕꯗ 53 ꯍꯥꯠꯈ꯭ꯔꯦ ꯍꯥꯏꯅ ꯗꯤꯐꯦꯟꯁ ꯃꯤꯅꯤꯁꯇ꯭ꯔꯤꯒꯤ ꯄꯥꯎ ꯑꯃꯅ ꯍꯥꯏꯔꯤ꯫ ꯄꯥꯎ ꯑꯗꯨꯒꯤ ꯃꯇꯨꯡ ꯏꯟꯅ, ꯀꯥꯐꯤꯁꯥ ꯄ꯭ꯔꯣꯚꯤꯟꯁꯇ ꯑꯐꯒꯥꯟ ꯑꯦꯌꯔ ꯐꯣꯔꯁ, AFꯅ ꯇꯥꯒꯥꯕ ꯑꯃꯁꯨꯡ ꯅꯤꯖꯔꯥꯕ ꯗꯤꯁꯇ꯭ꯔꯤꯛꯇ Afghan National Defence and Security Forces, ANDSFꯀꯤ support ꯄꯤꯗꯨꯅ ꯂꯥꯟꯗꯥꯕꯗ ꯂꯥꯜꯍꯧꯕ 18 ꯍꯥꯠꯈꯤ ꯍꯥꯏꯔꯦ꯫ ꯃꯈꯣꯏꯗꯨꯒꯤ ꯃꯔꯛꯇ ꯇꯥꯂꯤꯕꯥꯟꯒꯤ ꯗꯤꯚꯤꯖꯅꯦꯜ ꯀꯃꯥꯟꯗꯔ ꯑꯍꯨꯝ ꯌꯥꯎꯈꯤ ꯍꯥꯏꯅ ꯗꯤꯐꯦꯟꯁ ꯃꯤꯅꯤꯁꯇꯔꯅ ꯊꯥꯗꯣꯛꯈꯤꯕ ꯋꯥꯔꯣꯜ ꯑꯃꯗ ꯍꯥꯏꯈꯤ꯫ ꯍꯦꯜꯃꯟ ꯄ꯭ꯔꯣꯚꯤꯟꯁꯀꯤ ꯀꯦꯄꯤꯇꯦꯜ ꯂꯥꯁꯀꯔ ꯒꯥꯍꯒꯤ ꯑꯀꯣꯏꯕꯗ ANDSFꯅ ꯑꯣꯄꯔꯦꯁꯟ ꯆꯠꯊꯕꯗ ꯇꯥꯂꯤꯕꯥꯟꯒꯤ ꯂꯥꯜꯍꯧꯕ 20 ꯍꯥꯠꯈ꯭ꯔꯦ ꯑꯃꯁꯨꯡ ꯅꯤꯄꯥꯟ ꯁꯣꯛꯍꯟꯈ꯭ꯔꯦ ꯍꯥꯏꯅ ꯋꯥꯔꯣꯜ ꯑꯗꯨꯗ ꯍꯥꯏꯈꯤ꯫ ꯕꯥꯜꯈ ꯄ꯭ꯔꯣꯚꯤꯟꯁꯇ ꯑꯦꯌꯔ ꯐꯣꯔꯁꯅ ꯀꯜꯗꯔ ꯗꯤꯁꯇ꯭ꯔꯤꯛꯇ ꯅꯣꯡꯊꯛꯇꯒꯤ ꯂꯥꯟꯗꯥꯕꯗ ꯇꯥꯂꯤꯕꯥꯟꯒꯤ ꯂꯥꯜꯍꯧꯕ 15 ꯍꯥꯠꯈꯤ ꯑꯃꯁꯨꯡ ꯇꯔꯨꯛꯅ ꯁꯣꯛꯍꯟꯈꯤ꯫ ꯑꯦꯇꯦꯛ ꯑꯗꯨꯗ ꯂꯥꯜꯍꯧꯕꯁꯤꯡꯒꯤ ꯒꯥꯔꯤ ꯑꯃ ꯑꯃꯁꯨꯡ ꯌꯥꯝꯂꯕ ꯈꯨꯠꯂꯥꯏ ꯀꯌꯥꯁꯨ ꯊꯨꯒꯥꯏꯈꯤ ꯍꯥꯏꯔꯤ꯫ ꯇꯥꯂꯤꯕꯥꯟꯅ ꯃꯐꯝ ꯀꯌꯥꯗ ꯂꯥꯟꯗꯥꯕ ꯍꯧꯔꯛꯄꯗꯒꯤ ꯂꯩꯕꯥꯛ ꯑꯁꯤꯗ ꯌꯥꯝꯅ ꯑꯀꯟꯕ ꯏꯔꯥꯡ ꯊꯣꯛꯂꯦ꯫ ꯑꯇꯣꯞꯄ ꯌꯥꯝꯅ ꯅꯨꯡꯉꯥꯏꯇꯕ ꯄꯥꯎ ꯑꯃꯗꯅ, UPꯒꯤ ꯑꯦꯛꯁꯤꯗꯦꯟꯠꯗ ꯃꯔꯤ ꯁꯤꯔꯦ, ꯑꯅꯤ ꯁꯣꯛꯂꯦ꯫ ꯎꯠꯇꯔ ꯄ꯭ꯔꯗꯦꯁꯀꯤ ꯐꯇꯦꯍꯄꯨꯔ ꯗꯤꯁꯇ꯭ꯔꯤꯛꯇ ꯀꯥꯔ ꯑꯃꯒ ꯀꯟꯇꯦꯅꯔ ꯇ꯭ꯔꯛ ꯑꯃꯒ ꯊꯣꯝꯒꯥꯏꯅꯕꯗ ꯃꯤꯑꯣꯏ ꯃꯔꯤ ꯁꯤꯈꯤꯕꯒ ꯂꯣꯏꯅꯅ ꯑꯇꯣꯞꯄ ꯑꯅꯤꯅ ꯁꯣꯛꯂꯦ ꯍꯥꯏꯅ ꯄꯨꯂꯤꯁꯅ ꯉꯁꯤ ꯐꯣꯡꯗꯣꯛꯈ꯭ꯔꯦ꯫ ꯄꯨꯂꯤꯁ ꯑꯣꯐꯤꯁꯤꯌꯦꯜ ꯑꯃꯅ ꯐꯣꯡꯗꯣꯔꯛꯄ ꯃꯇꯨꯡ ꯏꯟꯅ, ꯊꯧꯗꯣꯛ ꯑꯗꯨ ꯉꯔꯥꯡ ꯅꯨꯃꯤꯗꯥꯡ ꯋꯥꯏꯔꯝ ꯐꯇꯦꯍꯄꯨꯔ ꯗꯤꯁꯇ꯭ꯔꯤꯛꯀꯤ ꯈꯥꯒꯥ ꯁꯥꯔꯀꯜꯗ ꯑꯂꯥꯍꯥꯕꯥꯗ ꯀꯥꯟꯄꯨꯔ ꯔꯣꯗꯇ ꯊꯣꯛꯈꯤꯕꯅꯤ꯫ ꯃꯥꯅ ꯍꯥꯏꯈꯤ, ꯀꯟꯇꯦꯅꯔ ꯇ꯭ꯔꯛ ꯑꯃꯒ ꯊꯦꯡꯒꯥꯏꯅꯕꯗꯨꯗ ꯀꯥꯔꯗꯨꯗ ꯇꯣꯡꯂꯛꯄ ꯃꯤ ꯃꯔꯤ ꯈꯨꯗꯛꯇ ꯁꯤꯕꯒ ꯂꯣꯏꯅꯅ ꯑꯇꯣꯞꯄ ꯑꯅꯤꯅ ꯁꯣꯛꯈꯤ꯫ ꯂꯩꯈꯤꯗ꯭ꯔꯕꯁꯤꯡ ꯑꯗꯨꯒꯤ ꯃꯅꯨꯡꯗ ꯅꯨꯄꯤ ꯃꯆꯥ ꯑꯅꯤ ꯌꯥꯎꯔꯤ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯑꯁꯣꯛꯄꯁꯤꯡꯗꯨ ꯐꯇꯦꯍꯄꯨꯔ ꯗꯤꯁꯇ꯭ꯔꯤꯛ ꯍꯣꯁꯄꯤꯇꯥꯜꯗ ꯂꯩꯈꯟꯅꯔꯦ꯫ ꯊꯧꯗꯣꯛ ꯑꯗꯨꯒ ꯃꯔꯤ ꯂꯩꯅꯅ ꯀꯟꯇꯦꯅꯔ ꯇ꯭ꯔꯛ ꯑꯗꯨꯒꯤ ꯗ꯭ꯔꯥꯏꯚꯔꯒꯤ ꯃꯊꯛꯇ ꯀꯦꯁ ꯑꯃ ꯂꯧꯈꯠꯂꯦ ꯍꯥꯏꯅꯁꯨ ꯑꯣꯐꯤꯁꯤꯌꯦꯜꯗꯨꯅ ꯐꯣꯡꯗꯣꯛꯂꯦ꯫ ꯇꯦꯟꯊꯥꯗ ꯀꯣꯚꯤꯗ-19 ꯇꯥꯁ꯭ꯛ ꯐꯣꯔꯁ ꯑꯃꯗꯤ ꯄꯨꯂꯤꯁꯅ ꯑꯀꯟꯕ ꯆꯦꯛꯁꯤꯟ ꯊꯧꯔꯥꯡ ꯂꯧꯈꯠꯈ꯭ꯔꯦ꯫ ꯇꯝꯊꯤꯔꯕ ꯀꯣꯚꯤꯗ-19 ꯑꯁꯤꯗꯒꯤ ꯉꯥꯛꯊꯣꯛꯅꯅꯕꯒꯤꯗꯃꯛ ꯉꯔꯥꯡꯗꯒꯤ ꯅꯨꯃꯤꯠ 10ꯅꯤ ꯆꯨꯞꯅ ꯃꯅꯤꯄꯨꯔ ꯂꯩꯉꯥꯛꯅ ꯊꯝꯈꯤꯕ ꯇꯣꯇꯦꯜ ꯀꯥꯔꯐ꯭ꯌꯨ ꯑꯁꯤꯒꯤ ꯃꯥꯌꯣꯛꯇ ꯃꯤꯌꯥꯝꯅ ꯌꯨꯝꯗꯒꯤ ꯃꯄꯥꯟ ꯊꯣꯔꯛꯇꯅꯕꯒꯤꯗꯃꯛ ꯀꯣꯚꯤꯗ-19 ꯇꯥꯁ꯭ꯛ ꯐꯣꯔꯁ ꯇꯦꯟꯊꯥ ꯑꯃꯗꯤ ꯇꯦꯟꯊꯥ ꯈꯨꯅꯧꯗ ꯂꯩꯔꯤꯕ ꯃꯅꯤꯄꯨꯔ ꯄꯨꯂꯤꯁ ꯑꯥꯎꯠꯄꯣꯁꯠ ꯑꯅꯤꯅ ꯄꯨꯟꯅ ꯈꯨꯠꯁꯝꯅꯔꯒ ꯉꯔꯥꯡꯗꯒꯤ ꯇꯦꯟꯊꯥꯒꯤ ꯑꯀꯣꯏꯕꯗ ꯈꯨꯟꯗꯥꯔꯤꯕ ꯈꯨꯜ ꯈꯨꯜꯗ ꯀꯣꯏꯅ ꯆꯠꯇꯨꯅ ꯆꯦꯛꯁꯤꯟ ꯊꯧꯔꯥꯡ ꯂꯧꯈꯠꯈ꯭ꯔꯦ꯫ ꯀꯣꯚꯤꯗ-19 ꯁꯦꯀꯦꯟ ꯋꯦꯕ ꯑꯁꯤ ꯂꯥꯛꯈ꯭ꯔꯕ ꯃꯇꯨꯡꯗꯒꯤ ꯇꯥꯁ꯭ꯛ ꯐꯣꯔꯁ ꯑꯁꯤꯒꯤ ꯊꯧꯃꯤꯁꯤꯡꯅ ꯃꯄꯨꯡ ꯑꯣꯏꯕ ꯊꯧꯗꯥꯡ ꯂꯧꯗꯨꯅ ꯇꯦꯟꯊꯥꯒꯤ ꯈꯨꯟꯖꯥꯁꯤꯡꯗ ꯀꯣꯚꯤꯗ-19 ꯃꯥꯁ ꯇꯦꯁꯇꯤꯡ, ꯃꯥꯁ ꯚꯦꯛꯁꯤꯅꯦꯁꯟ ꯄ꯭ꯔꯣꯒ꯭ꯔꯥꯝ ꯑꯃꯗꯤ ꯑꯦꯋꯥꯔꯅꯦꯁ ꯄ꯭ꯔꯣꯒ꯭ꯔꯥꯝꯁꯤꯡ ꯄꯥꯡꯊꯣꯛꯇꯨꯅ ꯂꯥꯛꯂꯦ꯫ ꯃꯔꯛ ꯑꯁꯤꯗ ꯇꯥꯁ꯭ꯛ ꯐꯣꯔꯁꯀꯤ ꯊꯧꯃꯤꯁꯤꯡ ꯑꯃꯗꯤ ꯄꯨꯂꯤꯁ ꯄꯥꯔꯁꯣꯅꯦꯜꯁꯤꯡꯅ ꯇꯦꯟꯊꯥꯒꯤ ꯃꯤꯑꯣꯏ ꯀꯌꯥꯅꯁꯨ ꯊꯥꯒꯠꯄ ꯐꯣꯡꯗꯣꯔꯛꯂꯦ꯫ ꯅꯥꯀꯜ ꯑꯃꯔꯣꯝꯗꯁꯨ ꯇꯣꯇꯦꯜ ꯀꯥꯔꯐ꯭ꯌꯨ ꯃꯄꯨꯡ ꯐꯥꯅꯅꯕꯒꯤꯗꯃꯛ ꯄꯨꯂꯤꯁꯅ ꯑꯀꯟꯕ ꯆꯦꯛꯁꯤꯟ ꯊꯧꯔꯥꯡ ꯆꯠꯊꯔꯦ꯫ ꯉꯔꯥꯡꯗꯒꯤ ꯍꯧꯔꯒ ꯅꯨꯃꯤꯠ 10ꯅꯤ ꯆꯠꯊꯒꯗꯕ ꯇꯣꯇꯦꯜ ꯀꯥꯔꯐ꯭ꯌꯨ ꯉꯁꯤ ꯅꯨꯃꯤꯠ ꯅꯤꯅꯤ ꯆꯟꯕ ꯅꯨꯃꯤꯠꯇ ꯑꯊꯤꯡꯕ ꯑꯁꯤꯅ ꯀꯣꯝꯊꯣꯛꯄꯗ ꯌꯥꯎꯕ ꯑꯣꯐꯤꯁꯁꯤꯡ, ꯂꯧꯎ ꯁꯤꯡꯎꯒ ꯃꯔꯤ ꯂꯩꯅꯔꯕ ꯊꯕꯛ ꯊꯧꯔꯝ ꯑꯃꯗꯤ ꯑꯇꯩ ꯏꯁꯦꯟꯁꯤꯌꯦꯜ ꯁꯥꯔꯚꯤꯁꯀꯤ ꯃꯊꯧ ꯇꯧꯔꯤꯕꯁꯤꯡ ꯊꯣꯛꯅꯔꯛꯄꯅ ꯂꯝꯕꯤꯗ ꯆꯠꯊꯣꯛ ꯆꯠꯁꯤꯟ ꯇꯧꯕ ꯉꯔꯥꯡꯗꯒꯤ ꯍꯦꯟꯅ ꯎꯔꯦ꯫ ꯉꯔꯥꯡ ꯅꯣꯡꯃꯥꯏꯖꯤꯡ ꯑꯣꯏꯈꯤꯕ ꯃꯤ ꯊꯣꯛꯅꯔꯛꯄꯒꯤ ꯆꯥꯡ ꯅꯦꯝꯈꯤ꯫ ꯗꯤꯁꯇ꯭ꯔꯤꯛ ꯄꯨꯂꯤꯁꯁꯤꯡꯅ ꯃꯔꯨꯑꯣꯏꯕ ꯖꯪꯁꯟꯁꯤꯡꯗ ꯂꯝꯕꯤꯗ ꯂꯥꯛꯂꯤꯕꯁꯤꯡ ꯑꯊꯤꯡꯕ ꯑꯁꯤꯅ ꯀꯣꯟꯁꯤꯟꯗꯕ ꯌꯥꯎꯕ꯭ꯔꯥ ꯍꯥꯏꯅ ꯆꯦꯛ ꯇꯧꯕꯒꯤ ꯊꯕꯛ ꯆꯠꯊꯈꯤ꯫ ꯑꯊꯤꯡꯕ ꯊꯨꯒꯥꯏꯗꯨꯅ ꯂꯥꯛꯄꯁꯤꯡꯒꯤ ꯃꯊꯛꯇ ꯂꯣꯒꯤ ꯃꯇꯨꯡ ꯏꯟꯅ ꯊꯕꯛ ꯂꯧꯈꯠꯈꯤ꯫ ꯏꯝꯐꯥꯜ ꯏꯁ ꯗꯤꯁꯇ꯭ꯔꯤꯛ ꯄꯨꯂꯤꯁ ꯑꯃꯗꯤ ꯏꯝꯐꯥꯜ ꯋꯦꯁ ꯗꯤꯁꯇ꯭ꯔꯤꯛ ꯄꯨꯂꯤꯁꯅꯁꯨ ꯀꯥꯔꯐ꯭ꯌꯨ ꯑꯁꯤ ꯃꯄꯨꯡ ꯐꯥꯅꯅꯕꯒꯤ ꯑꯀꯟꯕ ꯆꯦꯛꯁꯤꯟ ꯊꯧꯔꯥꯡꯒ ꯂꯣꯏꯅꯅ ꯆꯦꯛ ꯇꯧꯕꯒꯤ ꯊꯕꯛ ꯆꯠꯊꯈꯤ꯫ ꯂꯝꯕꯤꯗ ꯀꯥꯔꯐ꯭ꯌꯨ ꯊꯨꯒꯥꯏꯗꯨꯅ ꯂꯥꯛꯄꯁꯤꯡ ꯗꯤꯇꯦꯜ ꯇꯧꯗꯨꯅ TR ꯀꯛꯍꯟꯈꯤ꯫ ꯗꯤꯁꯇ꯭ꯔꯤꯛ ꯄꯨꯂꯤꯁꯅ ꯀꯣꯚꯤꯗ-19ꯗꯒꯤ ꯉꯥꯛꯊꯣꯛꯅꯅꯕ ꯂꯧꯈꯠꯂꯤꯕ ꯆꯦꯛꯁꯤꯟ ꯊꯧꯔꯥꯡ ꯑꯁꯤꯗ ꯃꯤꯌꯥꯝꯅꯁꯨ ꯌꯨꯝꯗꯒꯤ ꯃꯄꯥꯟ ꯊꯣꯛꯄꯤꯔꯛꯇꯅꯕ ꯂꯥꯎꯗ ꯁ꯭ꯄꯤꯀꯔ ꯁꯤꯖꯤꯟꯅꯗꯨꯅ ꯃꯤꯌꯥꯝꯗ ꯈꯪꯍꯟꯕꯒꯤ ꯊꯕꯛꯁꯨ ꯆꯠꯊꯔꯤ꯫ ꯇꯣꯇꯦꯜ ꯀꯥꯔꯐ꯭ꯌꯨ ꯑꯁꯤꯒꯤ ꯉꯁꯤ ꯅꯤꯅꯤ ꯆꯟꯕ ꯅꯨꯃꯤꯠ ꯑꯁꯤꯗ ꯖꯤꯔꯤꯕꯥꯝ ꯗꯤꯁꯇ꯭ꯔꯤꯛꯇꯁꯨ ꯇꯉꯥꯏ ꯐꯗꯅ ꯃꯤꯑꯣꯏꯁꯤꯡ ꯑꯃꯗꯤ ꯐꯥꯔꯃꯥꯁꯤꯒꯤ ꯃꯤꯑꯣꯏꯁꯤꯡ ꯅꯠꯇꯅ ꯂꯝꯕꯤꯗ ꯃꯤ ꯆꯠꯄꯒꯤ ꯆꯥꯡ ꯌꯥꯝꯅ ꯅꯦꯝꯈꯤ꯫ ꯀꯥꯔꯐ꯭ꯌꯨ ꯑꯁꯤ ꯃꯄꯨꯡ ꯐꯥꯅꯅꯕ ꯗꯤꯁꯇ꯭ꯔꯤꯛ ꯑꯁꯤꯒꯤ SP A Ghanshyam ꯁꯔꯃꯅ ꯂꯨꯆꯤꯡꯗꯨꯅ ꯑꯀꯟꯕ ꯊꯕꯛ ꯂꯧꯈꯠꯂꯤ꯫ ꯃꯤꯌꯥꯝꯅ ꯀꯥꯔꯐ꯭ꯌꯨ ꯉꯥꯛꯅ ꯆꯠꯄꯤꯗꯨꯅ ꯂꯥꯏꯆꯠ ꯑꯁꯤ ꯃꯥꯏꯊꯤꯕ ꯄꯤꯅꯅꯕ ꯍꯣꯠꯅꯁꯤ ꯍꯥꯏꯈꯤ꯫ ꯂꯧꯃꯤꯁꯤꯡꯅ ꯑꯋꯥꯕ ꯀꯌꯥ ꯊꯦꯡꯅꯔꯤꯉꯩ ꯆꯔꯛꯇ ꯍꯥꯔ ꯃꯃꯜ ꯍꯦꯟꯅ ꯌꯣꯜꯂꯝꯕ ꯃꯤꯑꯣꯏ ꯑꯃ ꯐꯥꯔꯦ꯫ ꯆꯠꯂꯤꯕ ꯆꯍꯤ ꯑꯁꯤꯗ ꯀꯨꯝꯒꯤ ꯅꯣꯡ ꯊꯦꯡꯅ ꯂꯥꯛꯄꯗꯒꯤ ꯂꯧꯃꯤꯁꯤꯡꯅ ꯑꯋꯥꯕ ꯀꯌꯥ ꯊꯦꯡꯅꯔꯤꯉꯩꯁꯤꯗ ꯌꯨꯔꯤꯌꯥ ꯃꯃꯜ ꯍꯦꯟꯅ ꯌꯣꯟꯗꯨꯅ ꯂꯧꯃꯤꯁꯤꯡꯗ ꯍꯦꯟꯅ ꯑꯋꯥꯕ ꯄꯤꯕꯗ ꯆꯦꯟꯅꯕ ꯃꯤꯑꯣꯏ ꯑꯅꯤ ꯈꯣꯡꯖꯣꯝ ꯄꯨꯂꯤꯁꯅ ꯐꯥꯔꯦ ꯍꯥꯏꯔꯤ꯫ ꯐꯥꯔꯕ ꯃꯤꯑꯣꯏ ꯑꯅꯤ ꯑꯗꯨ ꯁꯝꯕ꯭ꯔꯥꯝ ꯂꯝꯈꯥꯏꯗꯒꯤ ꯆꯅꯝꯕꯝ ꯁꯔꯠ, ꯆꯍꯤ 50, ꯑꯄꯣꯛꯄ ꯂꯩꯈꯤꯗ꯭ꯔꯕ ꯒꯣꯔꯃꯅꯤ ꯑꯃꯗꯤ ꯁꯝꯕ꯭ꯔꯥꯝ ꯃꯃꯥꯡ ꯂꯩꯀꯥꯏꯗꯒꯤ ꯀꯣꯟꯁꯝ ꯃꯍꯣꯔꯤ, ꯆꯍꯤ 42, ꯑꯄꯣꯛꯄ ꯂꯩꯈꯤꯗ꯭ꯔꯕ ꯁꯥꯃꯨ ꯀꯧꯏ ꯍꯥꯏꯔꯤ꯫ ꯃꯁꯥꯒꯤ ꯑꯁꯦꯡꯕ ꯃꯃꯜ ꯑꯣꯏꯅ ꯌꯨꯔꯤꯌꯥ ꯕꯦꯒ ꯑꯃꯗ ꯂꯨꯄꯥ 470 ꯔꯣꯝ ꯄꯤꯕꯗ ꯃꯈꯣꯏ ꯑꯅꯤꯅ ꯂꯨꯄꯥ 1,500ꯗ ꯌꯣꯟꯕꯒꯤ ꯄꯥꯎ ꯐꯪꯕꯗꯒꯤ ꯁꯝꯕ꯭ꯔꯥꯝ ꯂꯝꯈꯥꯏꯗ ꯂꯩꯕ ꯗꯨꯀꯥꯟꯗ ꯉꯔꯥꯡ ꯅꯨꯃꯤꯗꯥꯡ ꯔꯦꯗ ꯆꯠꯊꯕꯗ ꯌꯨꯔꯤꯌꯥ ꯕꯦꯒ 38 ꯄꯩꯔꯒ ꯂꯩꯔꯝꯕꯗꯒꯤ ꯐꯥꯒꯠꯈꯤꯕꯅꯤ ꯍꯥꯏꯔꯦ꯫ ꯂꯧꯃꯤ ꯂꯨꯞ ꯈꯔꯒꯤ ꯃꯥꯏꯀꯩꯗꯒꯤ ꯍꯤꯔꯝ ꯑꯁꯤꯒꯤ ꯃꯇꯥꯡꯗ ꯐꯣꯡꯗꯣꯔꯛꯄꯗ ꯑꯦꯒ꯭ꯔꯤꯀꯜꯆꯔ ꯗꯤꯄꯥꯔꯠꯃꯦꯟꯠꯇꯒꯤ ꯌꯨꯔꯤꯌꯥ ꯕꯦꯒ ꯑꯃ ꯂꯧꯅꯅꯕ ꯍꯣꯠꯅꯕꯗ ꯑꯋꯥꯕ ꯀꯌꯥ ꯃꯥꯌꯣꯛꯅꯔꯤ꯫ ꯅꯣꯡ ꯊꯦꯡꯅ ꯂꯥꯛꯄꯗꯒꯤ ꯀꯥꯡꯍꯨꯜ ꯇꯧꯗꯨꯅ ꯂꯥꯏꯕꯛ ꯌꯦꯡꯕꯤ ꯂꯧ ꯇꯧꯗꯨꯅ ꯂꯩꯔꯤꯉꯩ ꯑꯁꯤꯗ, ꯅꯣꯡ ꯊꯦꯡꯅ ꯂꯥꯛꯄꯗꯒꯤ ꯀꯥꯡꯍꯨꯜ ꯇꯧꯗꯨꯅ ꯂꯥꯏꯕꯛ ꯌꯦꯡꯕꯤ ꯂꯧ ꯇꯧꯗꯨꯅ ꯂꯩꯔꯤꯉꯩ ꯑꯁꯤꯗ ꯌꯨꯔꯤꯌꯥ ꯕꯦꯒ ꯑꯃꯗ ꯃꯃꯜ ꯀꯥ ꯍꯦꯟꯅ ꯋꯥꯡꯅ ꯌꯣꯟꯕꯁꯤ ꯃꯔꯤ ꯂꯩꯅꯕꯁꯤꯡꯅ ꯑꯍꯛꯄ ꯆꯩꯔꯥꯛ ꯄꯤꯅꯅꯕ ꯑꯄꯤꯜ ꯇꯧꯔꯛꯂꯤ꯫ ꯁꯨꯄ꯭ꯔꯤꯝ ꯀꯣꯔꯠꯅ L ꯏꯔꯦꯟꯗ꯭ꯔꯣ ꯉꯁꯤ ꯄꯨꯡ 5 PM ꯐꯥꯎꯕꯗ ꯊꯥꯗꯣꯛꯅꯅꯕ ꯍꯥꯏꯈ꯭ꯔꯦ꯫ ꯁꯨꯄ꯭ꯔꯤꯝ ꯀꯣꯔꯠꯅ ꯂꯥꯏꯆꯝꯕꯝ ꯏꯔꯦꯟꯗ꯭ꯔꯣ ꯉꯁꯤꯒꯤ ꯄꯨꯡ 5 PM ꯐꯥꯎꯕꯗ ꯖꯦꯜꯗꯒꯤ ꯊꯥꯗꯣꯛꯅꯅꯕ ꯃꯅꯤꯄꯨꯔ ꯒꯚꯔꯟꯃꯦꯟꯠꯇ ꯈꯪꯍꯟꯈ꯭ꯔꯦ꯫ ꯅꯤꯡꯁꯤꯡꯕ ꯌꯥꯏ, ꯃꯍꯥꯛ ꯑꯁꯤ ꯁꯟꯒꯤ ꯃꯌꯨꯡ ꯑꯃꯁꯨꯡ ꯁꯟꯒꯤ ꯃꯊꯤꯅ ꯀꯣꯔꯣꯅꯥ ꯚꯥꯏꯔꯁ ꯀꯣꯚꯤꯗ-19 ꯂꯥꯌꯦꯡꯕ ꯌꯥꯔꯣꯏ ꯍꯥꯏꯅ ꯁꯣꯁꯤꯌꯦꯜ ꯃꯦꯗꯤꯌꯥ ꯐꯦꯁꯕꯨꯛꯇ ꯄꯣꯁ ꯇꯧꯔꯨꯕꯒꯤ ꯃꯍꯥꯛ ꯅꯦꯁꯅꯦꯜ ꯁꯦꯀ꯭ꯌꯨꯔꯤꯇꯤ ꯑꯦꯛ, NSAꯒꯤ ꯃꯈꯥꯗ ꯀꯦꯁ ꯄꯥꯟꯗꯨꯅ ꯖꯦꯜꯗ ꯂꯩꯔꯛꯈꯤꯕꯅꯤ꯫ ꯃꯔꯛ ꯑꯁꯤꯗ ꯆꯣꯡꯊꯥꯝ ꯕꯤꯖꯣꯏ BJPꯒꯤ ꯆꯤꯐ ꯁ꯭ꯄꯣꯛꯁꯄꯔꯁꯟꯗꯒꯤ ꯑꯣꯐꯤꯁꯤꯌꯦꯜ ꯔꯤꯖꯥꯏꯟ ꯇꯧꯈ꯭ꯔꯦ꯫ ꯃꯍꯥꯛ ꯂꯥꯛꯂꯤꯕ 2022ꯒꯤ ꯖꯦꯅꯔꯦꯜ ꯏꯂꯦꯛꯁꯟꯗ ꯎꯔꯤꯄꯣꯛ ꯀꯦꯟꯗ꯭ꯔꯒꯤ ꯃꯤꯔꯦꯞ ꯑꯣꯏꯅ ꯊꯣꯛꯅꯅꯕꯒꯤꯗꯃꯛ ꯍꯥꯏꯔꯤꯕ ꯐꯝ ꯑꯁꯤꯗꯒꯤ ꯃꯥꯡꯖꯧꯅꯅ ꯔꯤꯖꯥꯏꯟ ꯇꯧꯈꯤꯕꯅꯤ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫